ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯃꯦ 3ꯗꯒꯤ ꯍꯧꯔꯛꯈꯤꯕ ꯃꯅꯤꯄꯨꯔꯒꯤ ꯀꯣꯟꯐ꯭ꯂꯤꯛ ꯁꯤꯆꯨꯋꯦꯁꯟ ꯑꯁꯤ ꯍꯧꯖꯤꯛ ꯐꯥꯎꯕꯗ ꯁꯥꯐꯔꯦ ꯅꯠꯇ꯭ꯔꯒ ꯐꯔꯦ ꯍꯥꯏꯕꯒꯤ ꯋꯥꯐꯝꯁꯤ ꯂꯩꯇ꯭ꯔꯤ꯫ ꯑꯣꯟ ꯑꯦꯟ ꯑꯣꯐ ꯊꯣꯛꯍꯟꯅꯤꯡꯗꯕ ꯊꯧꯗꯣꯛ ꯃꯌꯥꯝ ꯑꯃ ꯊꯣꯛꯏ꯫ ꯍꯧꯈꯤꯕ ꯑꯣꯛꯇꯣꯕꯔꯒꯤ ꯇꯥꯡ 31ꯗꯁꯨ ꯃꯣꯔꯦꯗ ꯊꯣꯛꯍꯟꯅꯤꯡꯗꯕ ꯊꯧꯗꯣꯛ ꯍꯥꯏꯕ ꯇꯥꯔꯦ, SDPO ꯆꯤꯡꯊꯥꯝ ꯑꯥꯅꯟ ꯁ꯭ꯅꯥꯏꯄꯔ ꯅꯣꯡꯃꯩꯅ ꯀꯥꯞꯄꯒ ꯍꯥꯠꯈꯤꯕꯒꯤ ꯄꯥꯎ ꯂꯩꯔꯦ꯫ ꯃꯗꯨꯒꯤ ꯃꯇꯨꯡ ꯇꯥꯔꯛꯄꯗ ꯍꯧꯖꯤꯛ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯃꯤꯌꯥꯝꯅ ꯂꯩꯉꯥꯛꯇ ꯋꯥꯍꯪ ꯇꯧꯔꯛꯏ꯫ ꯀꯔꯝꯕ ꯃꯇꯝꯗ ꯃꯅꯤꯄꯨꯔ ꯊꯥ 6 ꯍꯦꯜꯂꯕ ꯐꯥꯎꯕꯁꯤꯗ ꯃꯅꯤꯄꯨꯔꯒꯤ ꯏꯔꯥꯡꯁꯦ ꯂꯣꯏꯁꯤꯟꯕ ꯉꯝꯗꯅ ꯅꯠꯇ꯭ꯔꯒ ꯂꯣꯏꯁꯤꯟꯗꯅ ꯏꯍꯤꯡ ꯍꯤꯡꯅ ꯊꯝꯃꯤꯕꯁꯤ ꯀꯔꯤꯒꯤꯅꯣ? ꯁ꯭ꯇꯦꯜꯃꯦꯠ ꯑꯃꯗ ꯍꯥꯏꯕ ꯇꯥꯔꯦ, ꯁꯤꯒꯤ ꯐꯤꯕꯝꯁꯤꯗ ꯑꯗꯨꯃꯛ ꯂꯩꯕ, ꯃꯁꯤ ꯂꯣꯏꯁꯤꯟꯅꯕ ꯍꯣꯡꯗ꯭ꯔꯤꯕ, ꯐꯍꯟꯗ꯭ꯔꯤꯕ ꯍꯥꯏꯕ ꯇꯥꯔꯦ, ꯁꯤꯒꯤ ꯐꯤꯕꯝꯗ ꯁꯨꯝ ꯂꯩꯔꯤꯕꯁꯤ, ꯃꯁꯤ ꯂꯣꯏꯁꯤꯟꯅꯕ ꯑꯦꯐꯔꯠ ꯑꯃ ꯇꯧꯗ꯭ꯔꯤꯕꯁꯤ ꯀꯔꯤꯅꯣ? ꯑꯗꯨꯅ ꯁꯤꯒꯤ ꯁ꯭ꯇꯦꯜꯃꯦꯠꯁꯦ ꯀꯅꯥꯅ ꯍꯣꯡꯍꯟꯒꯗꯒꯦ, ꯁꯤꯒꯤ ꯁ꯭ꯇꯦꯜꯃꯦꯠꯁꯦ ꯀꯅꯥꯅ ꯊꯨꯒꯥꯏꯒꯗꯒꯦ ꯍꯥꯏꯕꯒꯤ ꯋꯥꯐꯝꯗꯨꯅꯤ꯫ ꯑꯗꯨꯅ ꯁ꯭ꯇꯦꯜꯃꯦꯠꯁꯦ ꯊꯨꯒꯥꯏꯅꯕꯒꯤꯗꯃꯛꯇ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯅꯠꯇ꯭ꯔꯒ ꯄꯣꯂꯤꯇꯤꯀꯦꯜ ꯄꯥꯔꯇꯤꯁꯤꯡꯅ ꯀꯔꯤꯒꯨꯝꯕ ꯂꯩꯉꯥꯛꯅ ꯏꯅꯤꯁꯤꯌꯦꯠ ꯇꯧꯔꯣꯏꯗꯕ ꯑꯣꯏꯕ ꯇꯥꯔꯒꯗꯤ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯄꯣꯂꯤꯇꯤꯀꯦꯜ ꯄꯥꯔꯇꯤꯁ ꯃꯌꯥꯝ ꯅꯠꯇ꯭ꯔꯒ ꯃꯤꯌꯥꯝ ꯄꯨꯜꯂꯒ ꯃꯗꯨꯒꯤ ꯏꯅꯤꯁꯤꯌꯦꯇꯤꯞꯇ ꯂꯧꯔꯛꯄ ꯌꯥꯏ ꯍꯥꯏꯕꯒꯤ ꯋꯥꯐꯝꯅꯆꯤꯡꯕ ꯐꯣꯡꯗꯣꯛꯈꯤꯕ ꯂꯩꯔꯦ꯫ ꯃꯔꯝ ꯑꯗꯨꯅ ꯍꯧꯖꯤꯛ ꯂꯥꯛꯏꯕ ꯋꯥꯐꯝꯗꯤ, ꯌꯦꯁ, ꯂꯩꯉꯥꯛꯅ ꯍꯥꯏꯔꯤꯕ ꯁ꯭ꯇꯦꯜꯃꯦꯠꯁꯤ ꯂꯣꯏꯁꯤꯟꯒꯗꯕꯅꯤ, ꯂꯣ ꯑꯦꯟ ꯑꯣꯔꯗꯔꯒꯤ ꯐꯤꯕꯝꯁꯤ ꯐꯍꯟꯒꯗꯕꯅꯤ, ꯑꯦꯟ ꯑꯜꯇꯤꯃꯦꯠꯂꯤ ꯃꯅꯤꯄꯨꯔꯒꯤ ꯍꯧꯖꯤꯛ ꯂꯩꯔꯤꯕ ꯆꯔꯥꯡꯅꯕꯁꯤ ꯃꯤꯌꯥꯝꯒꯤ ꯊꯃꯣꯏꯗ ꯂꯩꯇ꯭ꯔ ꯃꯥꯜꯂꯦ ꯍꯥꯏꯕꯒꯤ ꯐꯤꯕꯝꯁꯤ ꯂꯩꯍꯟꯒꯗꯕꯅꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯂꯩꯉꯥꯛꯀꯤ ꯃꯥꯏꯀꯩꯗꯒꯤ ꯇꯧꯔꯛꯇ꯭ꯔꯕꯅꯤꯅ ꯀꯅꯥꯅ ꯍꯥꯏꯔꯤꯕ ꯁ꯭ꯇꯦꯜꯃꯦꯠꯁꯤ ꯊꯨꯒꯥꯏꯒꯗꯒꯦ, ꯂꯣꯏꯁꯤꯟꯒꯗꯒꯦ ꯍꯥꯏꯕꯒꯤ ꯋꯥꯍꯪꯗꯨꯅꯤ꯫ ꯋꯥꯍꯪ ꯑꯁꯤꯒꯤ ꯃꯇꯥꯡꯁꯤꯗ ꯈꯟꯅ ꯅꯩꯅꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10ꯒꯤ ꯃꯅꯨꯡꯗ ꯑꯃ ꯑꯣꯏꯕꯤꯔꯤꯕ CPIM ꯃꯅꯤꯄꯨꯔꯒꯤ ꯁꯦꯀ꯭ꯔꯦꯇꯔꯤ ꯑꯣꯖꯥ KSH ꯁꯥꯟꯇꯅꯤ꯫ ꯑꯍꯥꯟꯕꯗ ꯑꯣꯖꯥ ꯁꯥꯟꯇꯕꯨ ꯇꯔꯥꯝꯅ ꯑꯣꯛꯆꯔꯤ꯫ Welcome to the show, appreciate your joining. Also joining us, the Imphal Timesꯀꯤ editor ꯑꯣꯖꯥ ꯔꯤꯡꯀꯨ ꯈꯨꯃꯨꯛꯆꯝꯅꯤ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ Welcome to the show, appreciate your joining too. And also joining us, Forum for Restoration of Peace in Manipurꯒꯤ convener ꯑꯣꯖꯥ ꯑꯁꯥꯡ ꯀꯁꯥꯔꯅꯤ꯫ ꯑꯣꯖꯥ ꯑꯁꯥꯡꯕꯨꯁꯨ ꯇꯔꯥꯝꯅ ꯑꯣꯛꯆꯔꯤ꯫ Welcome to the show, appreciate your joining too. ꯍꯧꯈꯤꯕ ꯅꯣꯡ ꯅꯤꯅꯤꯁꯤꯗ ꯍꯥꯏꯕ ꯇꯥꯔꯦ, ꯑꯣꯖꯥ ꯑꯁꯥꯡ ꯀꯁꯥꯔꯒꯤ ꯃꯥꯏꯀꯩꯗꯒꯤꯁꯨ ꯑꯗꯨꯒ ꯑꯣꯖꯥ ꯁꯥꯟꯇꯒꯤ ꯃꯥꯏꯀꯩꯗꯒꯤꯁꯨ ꯄꯣꯂꯤꯇꯤꯀꯦꯜ ꯄꯥꯔꯇꯤ 10ꯒꯤ, ꯃꯔꯨꯑꯣꯏꯅ ꯑꯣꯖꯥ ꯑꯁꯥꯡ ꯀꯁꯥꯔꯒꯤ ꯃꯥꯏꯀꯩꯗꯒꯤꯁꯨ ꯐꯣꯡꯗꯣꯛꯈꯤꯕ ꯂꯩꯔꯦ, ꯑꯗꯨꯒ ꯄꯣꯂꯤꯇꯤꯀꯦꯜ ꯄꯥꯔꯇꯤ 10ꯒꯤ ꯃꯥꯏꯀꯩꯗꯒꯤꯁꯨ ꯑꯣꯖꯥ ꯁꯥꯟꯇꯒꯤ ꯃꯥꯏꯀꯩꯗꯒꯤ ꯐꯣꯡꯗꯣꯛꯈꯤꯕ ꯂꯩꯔꯦ꯫ ꯀꯔꯤꯒꯨꯝꯕ ꯂꯩꯉꯥꯛꯅ ꯍꯧꯖꯤꯛ ꯂꯩꯔꯤꯕ ꯐꯤꯕꯝꯁꯤꯒꯤ ꯂꯣ ꯑꯦꯟ ꯑꯣꯔꯗꯔ ꯐꯤꯕꯝꯁꯤ ꯐꯍꯟꯗꯅ ꯂꯩꯔꯤꯕ ꯆꯔꯥꯡꯅꯕꯁꯤ ꯂꯣꯏꯁꯤꯟꯕꯒꯤ ꯊꯕꯛꯁꯦ ꯂꯩꯉꯥꯛꯀꯤ ꯃꯥꯏꯀꯩꯗꯒꯤ ꯄꯥꯏꯔꯛꯇꯕ ꯇꯥꯔꯒꯗꯤ, ꯃꯔꯨꯑꯣꯏꯅ ꯗꯥꯏꯂꯣꯒꯀꯤ ꯏꯅꯤꯁꯤꯌꯦꯇꯤꯞꯁꯦ ꯇꯧꯔꯛꯇ ꯇꯥꯔꯒꯗꯤ, ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10ꯅ CSOꯁꯤꯡ ꯑꯃꯗꯤ ꯃꯤꯌꯥꯝꯒ ꯄꯨꯜꯂꯒ ꯊꯕꯛ ꯆꯪꯁꯤꯟꯅꯕꯒꯤ ꯗꯤꯁꯤꯖꯟ ꯂꯧꯔꯛꯄ ꯌꯥꯏ ꯍꯥꯏꯕꯒꯤ ꯋꯥꯐꯝꯅꯤ꯫ ꯑꯗꯨꯕꯨ ꯂꯧꯔꯕ꯭ꯔꯥ, ꯂꯧꯗ꯭ꯔꯤꯕ꯭ꯔꯥ, ꯂꯧꯒꯗꯧꯔꯤꯕ꯭ꯔꯥ ꯍꯥꯏꯕꯗꯨꯃꯗꯤ ꯂꯥꯛꯀꯗꯧꯔꯤꯕ ꯅꯨꯃꯤꯠ ꯈꯔꯅꯤꯁꯤꯗ ꯅꯠꯇ꯭ꯔꯒ ꯄ꯭ꯔꯣꯕꯦꯕ꯭ꯂꯤ ꯉꯁꯤꯁꯨ ꯑꯗꯨꯝ ꯈꯪꯉꯕ ꯌꯥꯕꯒꯤ ꯐꯤꯕꯝꯗꯅꯤ ꯂꯩꯔꯤꯁꯦ꯫ ꯑꯗꯨꯅ ꯍꯧꯖꯤꯛ ꯂꯩꯔꯤꯕ ꯁ꯭ꯇꯦꯜꯃꯦꯠ ꯑꯁꯦ ꯀꯔꯝꯍꯥꯏꯅ ꯊꯨꯒꯥꯏꯒꯗꯒꯦ? ꯃꯤꯌꯥꯝꯒꯤ ꯃꯥꯏꯀꯩꯗꯗꯤ ꯁ꯭ꯇꯦꯜꯃꯦꯠꯁꯦ ꯂꯩꯍꯜꯂꯣꯏꯒꯦ ꯍꯥꯏꯕ ꯇꯥꯔꯒꯗꯤ ꯃꯔꯨꯑꯣꯏꯅ abrogation of Suspension of Operation Agreement, ꯁꯨꯒꯤ ꯑꯦꯒ꯭ꯔꯤꯃꯦꯟꯠꯁꯤ ꯑꯦꯕ꯭ꯔꯣꯒꯦꯠ ꯇꯧ, ꯃꯁꯤ ꯂꯩꯍꯟꯕ ꯌꯥꯗꯦ, ꯃꯁꯤ ꯂꯩꯔꯤꯉꯩ ꯃꯅꯤꯄꯨꯔꯒꯤ ꯆꯔꯥꯡꯅꯕꯒꯤ ꯐꯤꯕꯝ ꯂꯣꯏꯕ ꯅꯥꯏꯔꯣꯏ ꯍꯥꯏꯕꯒꯤ ꯋꯥꯐꯝ ꯊꯝꯃꯤ꯫ ꯑꯅꯤꯁꯨꯕ ꯄꯣꯏꯟꯠꯇ, deployment of massive state forces, ꯁ꯭ꯇꯦꯠꯀꯤ ꯐꯣꯔꯁꯦꯁꯁꯤꯡ ꯑꯁꯤ ꯑꯩꯈꯣꯏꯒꯤ ꯁꯦꯟꯇ꯭ꯔꯦꯜꯒꯤ ꯐꯣꯔꯁꯦꯁꯀ ꯂꯣꯏꯅꯅ ꯃꯁꯤꯡ ꯌꯥꯝꯅ ꯉꯁꯥꯏꯒꯤ ꯑꯣꯏꯔꯤꯕ ꯁ꯭ꯇ꯭ꯔꯦꯇꯦꯖꯤꯛ ꯂꯣꯀꯦꯁꯟꯁꯤꯡ, ꯃꯣꯔꯦ ꯑꯣꯏꯕ ꯌꯥꯏ, ꯀꯥꯡꯄꯣꯛꯄꯤ ꯑꯣꯏꯕ ꯌꯥꯏ, ꯆꯨꯔꯥꯆꯥꯟꯄꯨꯔ ꯑꯦꯔꯤꯌꯥ ꯑꯣꯏꯕ ꯌꯥꯏ, ꯅꯠꯇ꯭ꯔꯒ ꯄꯦꯔꯤꯐꯦꯔꯤ ꯑꯦꯔꯤꯌꯥꯁꯤꯡ ꯑꯣꯏꯕ ꯌꯥꯏ, ꯆꯔꯥꯡꯅꯕ ꯊꯣꯛꯀꯟꯕ ꯃꯐꯝꯁꯤꯡ ꯑꯁꯤꯗ ꯃꯦꯁꯤꯚ ꯗꯤꯄ꯭ꯂꯣꯏꯃꯦꯟꯠ ꯅꯤꯡꯊꯤꯅ ꯂꯩꯍꯜꯂꯕ, ꯑꯗꯨ ꯂꯩꯍꯟ ꯇꯥꯔꯒꯗꯤ ꯃꯤꯌꯥꯝꯁꯨ ꯔꯤꯁꯦꯇꯜꯃꯦꯟꯠ ꯇꯧꯕ ꯉꯝꯗꯣꯏꯅꯤ꯫ ꯅꯝꯕꯔ ꯄꯣꯏꯟꯠ 2ꯅꯤ꯫ ꯅꯝꯕꯔ 3ꯗ, drive out cross border extremist, ꯍꯥꯏꯗꯤ ꯕꯣꯔꯗꯔꯒꯤ ꯋꯥꯡꯃꯗꯒꯤ ꯆꯪꯁꯤꯜꯂꯛꯄ ꯐꯣꯔꯦꯟꯒꯤ ꯑꯦꯛꯁꯇ꯭ꯔꯤꯃꯤꯁꯁꯤꯡ ꯃꯅꯤꯄꯨꯔꯗ ꯆꯪꯉꯒ ꯂꯥꯟꯗꯥꯔꯦ ꯍꯥꯏꯕ ꯇꯥꯔꯒꯗꯤ ꯃꯗꯨ ꯅꯤꯡꯊꯤꯅ ꯗ꯭ꯔꯥꯏꯚ ꯇꯧꯕ, ꯅꯤꯡꯊꯤꯅ ꯗ꯭ꯔꯥꯏꯚ ꯑꯥꯎꯠ ꯇꯧꯍꯟꯈꯤꯕ, ꯀ꯭ꯂꯤꯟꯁ ꯇꯧꯕ ꯑꯃ ꯆꯪꯒꯅꯤ ꯍꯥꯏꯔꯤꯕ ꯂꯥꯜꯍꯧꯕ ꯈꯨꯠꯂꯥꯏ ꯄꯥꯏꯕ ꯐꯣꯔꯦꯟꯒꯤ ꯈꯨꯠꯂꯥꯏ ꯄꯥꯏꯕꯁꯤꯡ ꯍꯥꯏꯕ ꯇꯥꯔꯦ꯫ ꯑꯗꯨꯃꯥꯏꯅ ꯇꯧꯗꯅ ꯃꯔꯤꯁꯨꯕ ꯄꯣꯏꯟꯠꯁꯤꯗꯤ ꯑꯣꯜꯔꯦꯗꯤ ꯆꯠꯊꯔꯒꯗꯤ ꯂꯩꯔꯤ, ꯕꯥꯏꯑꯣꯃꯦꯇ꯭ꯔꯤꯛ ꯀꯦꯞꯆꯔꯒꯤ ꯄ꯭ꯔꯣꯁꯦꯁ, ꯍꯥꯏꯗꯤ ꯃꯄꯥꯟ ꯂꯝꯗꯒꯤ ꯆꯪꯉꯛꯄ ꯏꯂꯤꯒꯦꯜ ꯏꯃꯤꯒ꯭ꯔꯦꯟꯠꯁꯤꯡꯒꯤ ꯃꯈꯣꯏꯒꯤ ꯕꯥꯏꯑꯣꯃꯦꯇ꯭ꯔꯤꯛ ꯗꯤꯇꯦꯜ ꯃꯌꯥꯝ ꯑꯃ ꯂꯧꯈꯠꯄꯒꯤ ꯊꯕꯛ ꯂꯩꯉꯥꯛꯅ ꯄꯥꯏꯈꯠꯂꯤ꯫ 2024ꯒꯤ ꯃꯥꯔꯆ ꯐꯥꯎꯕ ꯃꯇꯝ ꯁꯥꯡꯗꯣꯛꯈꯤꯕꯒꯤ ꯄꯥꯎ ꯂꯩꯔꯦ꯫ ꯑꯗꯨꯒ ꯏꯂꯤꯒꯦꯜ ꯏꯃꯤꯒ꯭ꯔꯦꯟꯠꯁꯤꯡ ꯍꯥꯏꯕ ꯇꯥꯔꯦ, ꯃꯈꯣꯏꯁꯤ ꯅꯣꯠ ꯑꯣꯟꯂꯤ ꯕꯥꯏꯑꯣꯃꯦꯇ꯭ꯔꯤꯛ ꯂꯧꯕ ꯈꯛ ꯅꯠꯇꯅ ꯃꯈꯣꯏꯕꯨ ꯗꯤꯇꯦꯛ ꯇꯧꯕ ꯑꯦꯟ ꯄ꯭ꯔꯣꯕꯦꯕ꯭ꯂꯤ ꯗꯤꯄꯣꯔꯠ ꯇꯧꯕꯒꯤ ꯊꯕꯛ ꯄꯥꯏꯈꯠꯄ꯫ ꯃꯉꯥꯁꯨꯕ ꯄꯣꯏꯟꯠꯁꯤꯗ ꯉꯁꯥꯏ ꯌꯥꯝꯅ ꯃꯌꯥꯝꯅꯁꯨ ꯍꯥꯏꯅꯕ ꯏꯅꯤꯁꯤꯌꯦꯠ ꯗꯥꯏꯂꯣꯒ ꯍꯥꯏꯕ ꯇꯥꯔꯦ, ꯗꯥꯏꯂꯣꯒ ꯇꯧꯕꯤꯌꯨ ꯍꯥꯏꯕꯅꯤ꯫ ꯑꯗꯨ ꯗꯥꯏꯂꯣꯒꯁꯤ ꯀꯅꯥꯅ ꯍꯧꯗꯣꯛꯀꯗꯒꯦ ꯍꯥꯏꯕ ꯇꯥꯔꯒꯗꯤ ꯂꯩꯉꯥꯛꯅ ꯍꯧꯗꯣꯛꯀꯗꯕꯅꯤ꯫ ꯍꯧꯖꯤꯛ ꯐꯥꯎꯕꯒꯤ ꯑꯣꯏꯅꯗꯤ ꯍꯧꯗꯣꯛꯄ ꯂꯩꯇꯕꯅꯤꯅ ꯍꯥꯏꯔꯤꯕ ꯀꯤ ꯄꯣꯏꯟꯠ ꯃꯉꯥꯁꯤꯗꯅꯤ ꯃꯤꯌꯥꯝꯅ ꯌꯥꯝ ꯀꯟꯅ ꯍꯥꯏꯔꯤꯁꯦ꯫ ꯑꯗꯨꯒ ꯃꯁꯤꯒꯤ ꯃꯈꯥ ꯇꯥꯔꯛꯄꯗꯗꯤ NRCꯅꯆꯤꯡꯕ ꯃꯍꯩꯔꯣꯏ ꯂꯨꯞ ꯇꯔꯨꯛꯅꯁꯨ ꯉꯁꯤ ꯈꯣꯡꯖꯪ ꯆꯪꯁꯤꯟꯕ ꯍꯧꯈ꯭ꯔꯦ, NRC ꯃꯅꯤꯄꯨꯔꯗ ꯆꯠꯍꯜꯂꯨ ꯍꯥꯏꯗꯅ꯫ ꯑꯗꯨꯅ ꯍꯥꯏꯔꯤꯕ ꯀꯟꯗꯤꯁꯟ ꯃꯉꯥꯁꯤꯡ ꯑꯁꯤ ꯂꯩꯕ ꯇꯥꯔꯒꯗꯤ NRCꯗꯨꯁꯨ ꯆꯪꯁꯤꯟꯕ ꯉꯝꯗꯣꯏꯅꯤ꯫ ꯑꯗꯨꯅ ꯍꯥꯏꯔꯤꯕ ꯃꯌꯥꯝꯁꯤꯡ ꯑꯁꯤ ꯀꯔꯝꯍꯥꯏꯅ ꯇꯧꯔꯛꯀꯗꯒꯦ, ꯀꯅꯥꯅ ꯇꯧꯔꯛꯀꯗꯒꯦ ꯍꯥꯏꯕ ꯋꯥꯐꯝꯗꯨꯅꯤ꯫ ꯑꯩ ꯑꯣꯖꯥ ꯁꯥꯟꯇꯗ ꯂꯥꯛꯆꯒꯦ꯫ ꯀꯃꯥꯏꯅ ꯊꯝꯕꯤꯕ ꯑꯣꯖꯥ? Who will break the stalemate? ꯁ꯭ꯇꯦꯜꯃꯦꯠꯁꯤ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ 3rd ꯃꯦꯗꯒꯤ ꯍꯧꯔꯛꯄꯅꯤ꯫ ꯑꯗꯣ ꯍꯧꯖꯤꯛ ꯐꯥꯎꯁꯦ 184, 5 ꯗꯦꯖ ꯆꯠꯊꯔꯛꯏꯅꯤ꯫ ꯑꯗꯨꯅ ꯃꯁꯤꯗ ꯑꯩꯈꯣꯏꯅ ꯊꯣꯛꯍꯟꯅꯤꯡꯗꯕ ꯊꯧꯗꯣꯛ ꯀꯌꯥ ꯑꯃ ꯁꯦ ꯅꯍꯥꯟꯗ ꯅꯨꯃꯤꯠ ꯅꯤꯅꯤ ꯍꯨꯝꯅꯤꯒꯤ ꯃꯃꯥꯡꯗ ꯑꯩꯈꯣꯏꯒꯤ ꯌꯥꯝꯅ ꯃꯔꯤꯟ ꯂꯩꯕ ꯍꯥꯏꯇꯥꯔꯦ, ꯄꯨꯂꯤꯁ ꯑꯣꯐꯤꯁꯥꯔ ꯑꯃ, SDPO ꯑꯅꯟ ꯂꯩꯈꯤꯗ꯭ꯔꯦ꯫ ꯃꯍꯥꯛꯁꯤ ꯇꯁꯦꯡꯅ ꯑꯩꯈꯣꯏ ꯑꯦꯁꯥꯁꯤꯅꯦꯠ ꯇꯧꯕ ꯍꯥꯏꯒꯗ꯭ꯔꯥ, ꯑꯃ ꯑꯃ ꯇꯧꯒꯗ꯭ꯔꯥ ꯍꯥꯏꯒꯗ꯭ꯔꯥ, ꯑꯗꯨꯒ ꯃꯗꯨꯁꯨ ꯑꯩ ꯁꯨꯝ ꯈꯟꯕꯗ ꯑꯩꯈꯣꯏ ꯏꯟꯇꯦꯂꯤꯖꯦꯟꯁ ꯁꯣꯟꯕꯁꯤ ꯃꯥꯟꯕ꯫ ꯄꯨꯂꯤꯁꯁꯤ ꯌꯥꯝꯅ ꯑꯆꯧꯕ SDPO ꯍꯥꯏꯁꯤ ꯑꯗꯨꯝ ꯆꯥꯎꯔꯕ ꯀꯩꯅꯣꯅꯦꯕ꯫ ꯑꯗ ꯑꯗꯨꯒꯤ ꯄꯥꯎꯁꯦ ꯑꯩꯈꯣꯏ ꯁꯨꯃꯥꯏꯅ ꯂꯩꯔꯦ ꯈꯣꯠꯂꯦ ꯍꯥꯏꯕꯁꯤ ꯃꯣꯏꯅ ꯀꯃꯥꯏꯅ ꯂꯧꯗ꯭ꯔꯤꯅꯣ ꯁꯤꯅꯤ ꯍꯧꯖꯤꯛꯇꯤ ꯀꯩꯅꯣꯁꯦ ꯇꯧꯗꯅ꯫ ꯑꯗꯨꯅ ꯁꯔꯀꯥꯔꯁꯤꯅ ꯇꯧꯔꯤꯁꯤ ꯃꯣꯏꯅ ꯆꯦꯛꯁꯤꯟꯗꯕꯗꯒꯤ ꯃꯇꯨꯡꯗꯁꯨ ꯑꯩꯈꯣꯏ ꯃꯔꯤ ꯂꯩꯕ ꯄꯨꯂꯤꯁ ꯑꯣꯐꯤꯁꯥꯔ ꯀꯌꯥ ꯑꯃ, ꯑꯗꯩ ꯁꯤꯚꯤꯂꯤꯌꯟ ꯀꯌꯥ ꯑꯃ ꯑꯩꯈꯣꯏ ꯀꯦꯖꯨꯋꯦꯜꯇꯤ ꯑꯣꯏꯔꯛꯄ ꯌꯥꯕ ꯁꯤꯃ ꯂꯩ꯫ ꯑꯗꯨꯒ ꯍꯧꯖꯤꯛ ꯑꯩꯈꯣꯏꯒꯤ ꯔꯥꯖꯅ ꯍꯥꯏꯕꯤꯈꯤꯕꯗꯨꯗ ꯄꯣꯏꯟ ꯇꯔꯨꯛ ꯇꯔꯦꯠꯁꯤꯗ ꯑꯩꯈꯣꯏ ꯌꯥꯝꯅ ꯃꯔꯨ ꯑꯣꯏꯁꯤ ꯑꯌꯥꯝꯕ ꯚꯦꯂꯤꯒꯤ ꯃꯩꯇꯩꯒꯤ ꯁꯥꯏꯠꯇꯒꯤꯅꯦ ꯑꯌꯥꯝꯕ ꯍꯥꯏꯕꯤꯔꯤꯁꯦ꯫ ꯑꯗꯨꯒ ꯑꯩꯈꯣꯏꯒꯤ ꯀꯨꯀꯤꯒꯤ ꯁꯥꯏꯠꯇꯒꯤꯗꯤ ꯃꯣꯏꯅ ꯍꯥꯏꯔꯤꯁꯦ ꯑꯩꯈꯣꯏ ꯆꯤꯐ ꯃꯤꯅꯤꯁꯇꯔꯁꯦ ꯁ꯭ꯇꯦꯞ ꯗꯥꯎꯟ ꯇꯧ ꯍꯥꯏꯕꯅꯤ꯫ ꯃꯣꯏꯗꯤ ꯃꯥ ꯂꯩꯔꯒꯗꯤ ꯋꯥꯔꯤ ꯁꯥꯔꯣꯏ ꯍꯥꯏꯕꯅꯤ꯫ ꯃꯅꯤꯄꯨꯔ ꯄꯨꯂꯤꯁꯁꯨ ꯆꯤꯡꯗ ꯂꯩꯍꯟꯒꯅꯨ ꯍꯥꯏꯕ꯫ ꯑꯗꯨꯗꯤ ꯅꯪꯅ ꯄꯟꯈ꯭ꯔꯦ, ꯑꯗꯨꯗꯤ ꯄꯟꯈ꯭ꯔꯦꯕ꯫ ꯑꯗꯨꯒ ꯁꯤꯗ ꯌꯥꯎꯗꯕꯗ ꯃꯄꯨꯡꯗ ꯑꯩꯈꯣꯏꯒꯤ ꯆꯤꯐ ꯃꯤꯅꯤꯁꯇꯔꯁꯦ ꯁꯤꯜꯂꯕꯣꯏꯗꯤ ꯄꯣꯂꯤꯁꯤ ꯍꯣꯡꯉꯛꯄ ꯌꯥꯏ ꯍꯥꯏꯕꯅꯦꯕ ꯃꯣꯏꯅ ꯍꯥꯏꯁꯦ꯫ ꯑꯗꯨꯅ ꯁꯤꯃ ꯑꯩꯅ ꯍꯥꯞꯆꯤꯟꯖꯕꯒꯤ ꯋꯥꯅꯤ꯫ ꯑꯗ ꯑꯩꯅ ꯌꯦꯡꯗꯧꯔꯤꯗꯤ ꯁꯤꯒꯤꯗ ꯑꯩꯈꯣꯏꯒꯤ ꯀꯩꯅꯣꯁꯦ, ꯃꯁꯤ ꯊꯨꯒꯥꯏꯕ ꯑꯃ ꯆꯪꯉꯦꯕ꯫ ꯋꯥꯔꯤꯁꯦ ꯀꯃꯥꯏꯅ ꯁꯥꯟꯅꯍꯟꯒꯗꯒꯦ ꯍꯥꯏꯁꯦ꯫ ꯄ꯭ꯔꯤꯊꯤꯕꯤꯒꯤ ꯑꯆꯧ ꯑꯆꯧꯕ ꯂꯥꯟꯁꯤꯡꯁꯦ ꯑꯩꯈꯣꯏ ꯑꯃꯕꯨ ꯇꯧꯔꯁꯨ ꯑꯃꯕꯨ ꯇꯧꯔꯁꯨ ꯑꯩꯈꯣꯏꯒꯤ ꯇꯦꯕꯜꯗ ꯑꯩꯈꯣꯏꯒꯤ ꯋꯥꯔꯤ ꯁꯥꯟꯅꯔꯒ ꯁꯤꯒꯅꯦꯆꯔ ꯁꯥꯏꯟ ꯇꯧꯅꯔꯒ ꯂꯣꯏꯁꯤꯟꯈꯤꯕ ꯉꯥꯛꯇꯅꯦꯕ꯫ ꯑꯗꯨꯅ ꯄ꯭ꯔꯤꯊꯤꯕꯤꯗ ꯁꯨꯃꯥꯏꯅ ꯇꯧꯅ ꯂꯣꯏꯁꯤꯟꯕ ꯌꯥꯎꯗꯦꯕ꯫ ꯁꯦ ꯄ꯭ꯔꯤꯊꯤꯕꯤ ꯑꯆꯧ ꯑꯆꯧꯕ ꯂꯩꯕꯥꯛ ꯁꯣꯛꯅꯕ ꯃꯇꯝꯗ ꯁꯨꯝ ꯑꯉꯝ ꯇꯥꯟꯅꯗꯅ ꯁꯨꯝ ꯇꯧꯔꯕꯣꯏꯗꯤ ꯀꯦꯖꯨꯋꯦꯜꯇꯤ ꯌꯥꯝ ꯌꯥꯝꯃꯛꯑꯦꯅ ꯑꯩꯈꯣꯏꯒꯤ ꯑꯗꯨꯒꯨꯝꯕ ꯌꯥꯅꯕ ꯍꯩꯕ ꯀꯥꯡꯕꯨꯁꯤꯡꯁꯦ ꯅꯣꯕꯦꯜ ꯄꯤꯁ ꯄ꯭ꯔꯥꯏꯖꯁꯨ ꯄꯤꯅꯈ꯭ꯔꯤꯕꯅꯦꯕ꯫ ꯁꯦ ꯑꯩꯈꯣꯏ ꯀꯩꯅꯣ ꯍꯥꯏꯔꯣ, ꯑꯄꯥꯔꯊꯥꯏꯠꯀꯤ ꯍꯥꯏꯔꯣ, ꯑꯗꯒꯤ ꯏꯖꯔꯥꯌꯦꯜꯒ ꯀꯩꯅꯣꯒ ꯀꯦꯝ ꯗꯦꯕꯤꯠꯀꯤ ꯇꯧꯅꯈꯤꯕ ꯍꯥꯏꯔꯣ, ꯑꯃ ꯄ꯭ꯔꯤꯊꯤꯕꯤ ꯄꯨꯝꯕꯩꯅꯤ ꯍꯥꯏꯁꯦ꯫ ꯑꯗꯨꯅ ꯃꯅꯤꯄꯨꯔꯁꯤꯁꯨ ꯑꯩꯈꯣꯏꯒꯤ ꯌꯥꯝꯅ ꯀꯩꯅꯣ ꯇꯧꯕ ꯍꯥꯏꯇꯥꯔꯦ, ꯃꯁꯛ ꯊꯣꯛꯄ ꯁ꯭ꯇꯦꯠ ꯑꯃꯅꯦꯕ꯫ ꯗꯥ ꯍꯧꯖꯤꯛ ꯃꯅꯤꯄꯨꯔꯒꯤ ꯆꯠꯂꯤꯕ ꯇ꯭ꯔꯦꯟ ꯀꯣ, ꯁꯤꯒꯤꯁꯤꯗꯤ, ꯃꯁꯤꯗꯤ ꯑꯃꯔꯣꯝꯗ ꯌꯥꯝꯅ ꯑꯩꯈꯣꯏ ꯅꯣꯛꯅꯤꯡꯕꯁꯨ ꯂꯩꯔꯦ, ꯑꯗꯨ ꯀꯝꯄ꯭ꯂꯦꯛꯁꯤꯇꯤꯁꯨ ꯌꯥꯝꯅ ꯑꯗꯨꯒꯨꯝꯕꯁꯨ ꯑꯗꯨꯝ ꯑꯣꯏꯔꯦ꯫ ꯑꯗꯨꯅ ꯀꯔꯤ ꯍꯥꯏꯁꯤꯔꯥ, ꯑꯩꯈꯣꯏꯁꯦ ꯆꯃꯝꯅꯕ ꯑꯃ ꯀꯣ ꯄꯤꯈ꯭ꯔꯕ ꯍꯥꯏꯕ ꯇꯥꯔꯦ, ꯃꯥꯡꯍꯟꯕ꯫ ꯑꯩꯈꯣꯏꯒꯤ ꯂꯩꯆꯤꯟ ꯂꯥꯛꯂꯒ ꯃꯤꯁꯦ ꯏꯃꯪ ꯃꯪꯂꯒ ꯋꯥꯈꯜ ꯊꯣꯛꯇꯗꯅ ꯂꯩꯕ꯫ ꯑꯩꯈꯣꯏꯒꯤ ꯄꯥꯏꯊꯣꯟꯅ ꯀꯔꯤꯒꯨꯝꯕ ꯑꯃ ꯂꯤꯟꯅ ꯑꯩꯈꯣꯏꯒꯤ ꯍꯪꯉꯣꯏꯗꯀꯣ, ꯃꯌꯥꯏꯗ ꯆꯤꯡꯁꯤꯜꯂꯒ ꯑꯗꯨꯝ ꯀꯩꯅꯣꯝꯃ ꯏꯊꯣꯛ ꯊꯣꯛꯇꯕꯒꯨꯝꯅ ꯑꯩꯈꯣꯏ ꯃꯅꯤꯄꯨꯔꯒꯤ ꯍꯧꯖꯤꯛꯀꯤ ꯂꯤꯗꯔꯁꯤꯡ ꯍꯥꯏꯕ ꯇꯥꯔꯦ, ꯂꯩꯉꯥꯛ ꯈꯪꯗꯦ, ꯃꯌꯥꯝꯁꯦ ꯑꯗꯨꯒꯤ ꯐꯤꯕꯝ ꯑꯃꯗ ꯂꯥꯛꯈ꯭ꯔꯦ꯫ ꯃꯔꯝꯗꯤ ꯍꯧꯖꯤꯛꯀꯤ ꯆꯠꯊꯔꯤꯕ ꯂꯥꯟꯁꯦ ꯊꯥ 6 ꯁꯨꯔꯦ꯫ ꯊꯥ 6 ꯍꯥꯏꯕꯁꯦ ꯆꯍꯤ ꯇꯪꯈꯥꯏꯅꯦ꯫ ꯑꯩꯅ ꯍꯥꯟꯅ ꯂꯥꯛꯆꯅꯤꯡꯕ ꯄꯣꯏꯟꯠꯗꯤ, ꯑꯩꯈꯣꯏꯅ ꯅꯩꯅꯗꯕ ꯄꯣꯠꯇꯤ ꯑꯃꯒ ꯑꯃꯗ ꯃꯔꯥ ꯁꯤꯜꯂꯒ ꯑꯗꯨꯝ ꯑꯩꯈꯣꯏꯅ ꯂꯩꯕ꯫ ꯑꯗꯨꯒ ꯑꯩꯈꯣꯏꯒꯤ ꯒ꯭ꯔꯥꯁꯔꯨꯠ ꯂꯦꯚꯦꯜꯗ ꯀꯔꯤꯅꯣ ꯁꯣꯏꯕꯅꯣ, ꯑꯗꯨꯒ ꯔꯨꯠ ꯀꯣꯁ ꯀꯔꯤꯅꯣ ꯍꯥꯏꯕꯗꯤ ꯃꯗꯨꯗꯤ ꯑꯩꯈꯣꯏ ꯅꯩꯅꯗꯕ꯫ ꯑꯗꯨꯅ 3 ꯃꯦꯗ ꯑꯦꯛꯁꯤꯗꯦꯟꯁꯦ ꯊꯣꯛꯑꯦ꯫ ꯑꯗꯨ ꯑꯩꯈꯣꯏꯒꯤ ꯒꯚꯔꯟꯃꯦꯟ ꯑꯃ ꯂꯩꯕꯅꯤꯅ CID, CBI, ꯑꯗꯨꯒ SIB ꯍꯥꯏꯕ ꯂꯩꯔꯤꯕꯅꯦꯕ꯫ ꯑꯗꯣ ꯒꯚꯔꯟꯃꯦꯟꯒꯤ ꯏꯟꯇꯤꯂꯤꯖꯦꯟ, ꯑꯗꯣ ꯍꯣꯝ ꯗꯤꯄꯥꯔꯠꯃꯦꯟ ꯂꯩꯔꯤꯕ ꯍꯥꯏꯕꯁꯦ ꯃꯁꯤ ꯏꯟꯇꯤꯂꯤꯖꯦꯟꯒ ꯃꯔꯤ ꯂꯩꯅꯕꯅꯦꯕ꯫ ꯑꯗꯣ ꯏꯟꯇꯤꯂꯤꯖꯦꯟꯒꯤ ꯌꯥꯝꯅ ꯋꯤꯛ ꯑꯣꯏꯕꯁꯦ ꯃꯁꯤꯅ ꯐꯦꯛꯇꯔ ꯑꯃ ꯑꯩꯈꯣꯏꯗ ꯂꯩꯌꯦꯕ꯫ ꯑꯗꯨꯅ ꯃꯁꯤ ꯋꯤꯛ ꯑꯣꯏꯕꯁꯦ ꯃꯁꯤꯅ ꯇꯥꯛꯄꯗꯤ ꯉꯁꯥꯏ ꯕꯥꯏꯌꯥꯁ ꯇꯧꯈꯤꯕ꯭ꯔꯥ ꯍꯥꯏꯕꯒꯤ ꯆꯤꯡꯅꯗꯕ ꯌꯥꯗꯕ ꯄꯣꯠ ꯑꯃꯈꯛ ꯂꯩꯌꯦꯕꯀꯣ꯫ ꯑꯗꯨꯅ 3ꯀꯤ ꯃꯦꯗ ꯊꯣꯛꯄꯁꯦ ꯏꯟꯇꯤꯂꯤꯖꯦꯟꯅ ꯐꯖꯅ ꯃꯊꯧ ꯇꯧꯔꯒ ꯂꯩꯔꯝꯕ ꯇꯥꯔꯗꯤ ꯃꯁꯤ ꯄꯣꯠꯁꯦ ꯊꯣꯛꯂꯝꯃꯣꯏ ꯍꯥꯏꯕꯁꯦ ꯑꯩꯈꯣꯏꯅ ꯍꯥꯟꯅ ꯑꯃ ꯈꯪꯒꯗꯕꯅꯤ꯫ ꯃꯊꯪꯒꯤ ꯃꯔꯛꯇꯨꯗ 3ꯇꯒꯤ ꯍꯧꯔꯒ ꯃꯅꯨꯡꯁꯤꯗ, ꯉꯁꯤ ꯐꯥꯎ ꯃꯅꯨꯡꯁꯤꯗ ꯊꯣꯛꯍꯟꯅꯤꯡꯗꯕ ꯊꯧꯗꯣꯛ ꯃꯌꯥꯝ ꯊꯣꯛꯈ꯭ꯔꯦꯀꯣ꯫ ꯑꯗꯨꯒ ꯍꯟꯗꯛ 31st ꯑꯃꯨꯛꯀ ꯃꯣꯔꯦꯗ ꯑꯃ ꯊꯣꯛꯈ꯭ꯔꯦ꯫ ꯑꯗꯨꯁꯨ ꯑꯩꯅ ꯍꯥꯏꯕꯗꯤ ꯀꯥꯞꯅꯔꯒ ꯇꯧꯕ ꯄꯣꯠꯇꯨ ꯅꯠꯇꯦꯕ꯫ ꯂꯝꯕꯤꯗ ꯑꯦꯝꯕꯨꯁ ꯇꯧꯔꯒ ꯂꯩꯈꯤꯗꯕ ꯅꯠꯇꯦꯕꯀꯣ꯫ ꯊꯑꯣꯏꯅ ꯇꯥꯔꯒꯦꯠ ꯇꯧꯔꯒ ꯀꯥꯞꯈꯤꯕꯅꯦꯕ꯫ ꯑꯗꯨ ꯑꯣꯏꯔꯗꯤ ꯑꯩꯈꯣꯏꯒꯤ ꯏꯟꯇꯤꯂꯤꯖꯦꯟꯁꯁꯤꯡꯁꯦ, what they are doing? ꯍꯧꯖꯤꯛ ꯑꯍꯥꯟꯕꯗ ꯑꯩꯅ ꯃꯄꯥꯟꯒꯤ ꯑꯩꯈꯣꯏꯒꯤ ꯏꯂꯤꯃꯦꯟꯠꯁꯤꯡ ꯌꯥꯎꯕ, ꯍꯥꯏꯕꯗꯤ ꯃꯤꯂꯤꯇꯦꯟꯠꯁꯤꯡꯒꯤ ꯏꯟꯚꯣꯜꯚꯃꯦꯟꯠ ꯑꯩꯈꯣꯏꯒꯤ ꯍꯟꯗꯛ ꯊꯦꯡꯅꯔꯛꯄ, ꯍꯟꯗꯛ ꯊꯦꯡꯅꯔꯛꯄ ꯅꯠꯇꯦ, ꯃꯁꯤ ꯄꯥꯔꯂꯥꯃꯦꯟꯠꯗ ꯑꯍꯥꯟꯕꯒꯤ ꯍꯟꯗꯛ ꯐꯝꯈꯤꯕ, ꯏꯀꯨꯏ ꯀꯨꯏꯗꯅ ꯐꯝꯈꯤꯕ, ꯏꯔꯥꯡꯁꯤꯒꯤ ꯃꯇꯨꯡꯗ ꯐꯝꯈꯤꯕ ꯄꯥꯔꯂꯥꯃꯦꯟꯠꯇꯨꯗ ꯑꯃꯤꯠ ꯁꯥꯍ ꯃꯁꯥꯅ ꯐꯣꯡꯗꯣꯛꯈꯤꯕ, ꯑꯔꯣꯏꯕ ꯅꯨꯃꯤꯠꯇꯨꯗ ꯐꯣꯡꯗꯣꯛꯈꯤꯕꯗ, ꯃꯥꯅ ꯍꯥꯏꯁꯤ ꯃꯄꯥꯟꯒꯤ ꯏꯂꯤꯒꯦꯜ ꯃꯥꯏꯒ꯭ꯔꯦꯟꯠꯁ ꯍꯥꯏꯕ ꯋꯥꯐꯝꯕꯨꯗꯤ ꯁꯤꯖꯤꯟꯅꯩ꯫ ꯁꯤꯖꯤꯟꯅꯔꯒꯁꯨ ꯑꯗꯨꯒꯤ ꯏꯁꯨ ꯃꯌꯥꯝꯗꯨ ꯌꯥꯎꯏ ꯍꯥꯏꯕꯒꯤ ꯏꯟꯗꯤꯀꯦꯁꯟ ꯑꯃ ꯄꯤꯈ꯭ꯔꯕꯅꯤ꯫ ꯃꯇꯨꯡ ꯇꯥꯔꯛꯄꯗ ꯇ꯭ꯔꯥꯟꯁꯅꯦꯁꯅꯦꯜ ꯀꯩꯅꯣ ꯃꯌꯥꯝꯁꯤ, ꯑꯩꯈꯣꯏꯒꯤ ꯀꯟꯁꯄꯤꯔꯦꯁꯤ ꯌꯥꯎꯏ ꯍꯥꯏꯕꯒꯤ ꯅꯃꯥꯗ ꯃꯤꯂꯤꯇꯦꯟꯠꯁꯤꯡ ꯃꯌꯥꯝ ꯑꯃ ꯂꯩꯔꯦ ꯍꯥꯏꯕꯒꯤ ꯄꯣꯠ ꯑꯃ ꯃꯣꯏꯅ ꯏꯟꯁꯇꯤꯒꯦꯠ ꯇꯧꯔꯦ, ꯑꯗꯒꯤ ꯃꯈꯣꯏꯒꯤ ꯗꯤꯛꯇꯦꯠ ꯃꯈꯥꯗ ꯁꯤꯚꯤꯂꯤꯌꯟꯁꯤꯡ, ꯑꯗꯩ ꯁꯤꯝꯄꯜ ꯑꯩꯈꯣꯏ ꯌꯥꯝ ꯑꯣꯏꯅ ꯍꯤꯡꯖꯔꯤꯕ ꯃꯌꯥꯝꯁꯤꯅ ꯃꯈꯣꯏꯒꯤ ꯚꯣꯏꯁꯁꯦ ꯊꯣꯛꯄ ꯉꯝꯗꯅ ꯃꯈꯣꯏꯅ ꯁꯄ꯭ꯔꯦꯁ ꯇꯧꯔꯒ ꯃꯣꯏꯅ ꯍꯥꯏꯅꯤꯡꯉꯤꯕ ꯚꯣꯏꯁꯇꯣ ꯑꯗꯨꯝ ꯊꯣꯛꯑꯒ ꯂꯩꯔꯦ ꯍꯥꯏꯕꯒꯤ ꯌꯥꯝ ꯆꯥꯎꯕ ꯑꯥꯔꯒꯨꯃꯦꯟ ꯃꯌꯥꯝ ꯑꯃ ꯂꯩ꯫ ꯑꯗꯨꯒꯤ ꯃꯇꯥꯡꯗꯣ ꯂꯥꯛꯄ ꯃꯇꯝꯗ ꯑꯩꯈꯣꯏꯅ ꯌꯥꯝ ꯇꯣꯏꯅ ꯈꯟꯈꯤꯕ ꯋꯥꯐꯝ ꯑꯃꯈꯛꯇꯤ, ꯀꯔꯤꯒꯨꯝꯕ ꯁꯤꯒꯤ ꯄꯣꯠꯁꯤ ꯂꯩꯔꯒꯗꯤ, why not the intelligence agency ꯃꯌꯥꯝ ꯑꯃ ꯂꯩꯔꯤꯁꯤꯅ ꯑꯣꯜꯔꯦꯗꯤ ꯃꯗꯨꯒꯤ ꯄꯥꯎꯗꯣ ꯑꯩꯈꯣꯏ ꯐꯥꯎꯅ ꯐꯪꯉꯒꯗꯤ ꯀꯩꯗꯧꯕꯩ ꯃꯣꯏ ꯐꯪꯉꯝꯃꯣꯏꯗꯣꯏꯅꯣ? ꯃꯇꯝꯗꯨꯗ ꯃꯈꯣꯏꯅ ꯑꯗꯨꯒꯤ ꯏꯟꯇꯔꯚꯦꯟ ꯇꯧꯍꯧꯗ꯭ꯔꯤꯅ ꯀꯩꯒꯤꯅꯣ? ꯑꯗꯨ ꯀꯩꯒꯤꯅꯣ? ꯏꯟꯗꯤꯌꯥ ꯃꯅꯨꯡꯒꯤ ꯑꯣꯏꯕ ꯄꯣꯠꯅꯦꯕ, ꯃꯅꯤꯄꯨꯔꯁꯦ ꯄꯥꯔꯠ ꯑꯣꯐ ꯏꯟꯗꯤꯌꯥꯅꯦꯕ꯫ ꯑꯗꯨꯒ ꯏꯟꯗꯤꯌꯥ ꯃꯅꯨꯡꯒꯤ ꯑꯣꯏꯕ ꯄꯣꯠ ꯑꯃꯈꯛꯀꯤ ꯏꯁꯨ ꯑꯆꯧꯕ ꯑꯃ ꯊꯣꯛꯍꯟꯕ ꯌꯥꯕ ꯃꯄꯥꯟꯒꯤ ꯄꯣꯠ ꯃꯌꯥꯝ ꯑꯃ ꯌꯥꯎꯔꯗꯤ, ꯃꯗꯥꯏꯒꯤ ꯗꯤꯂꯤꯡꯗꯨꯗ ꯀꯅꯥꯅ ꯗꯤꯂꯤꯡ ꯇꯧꯒꯗꯕꯅꯣ ꯍꯥꯏꯕ ꯄꯣꯠꯇꯣ, ꯃꯗꯨꯒꯤ ꯄꯣꯠꯇꯨꯃ ꯌꯥꯝ ꯐꯖꯅ ꯑꯩꯈꯣꯏꯅ ꯈꯟꯕ ꯑꯃ ꯆꯪꯉꯤ꯫ ꯑꯗꯨꯒ ꯃꯗꯨꯒꯤ ꯄꯣꯠꯇꯣ ꯇꯧꯈꯤꯗꯦ꯫ ꯁꯤꯃ ꯅꯝꯕꯔ 1 ꯑꯃ ꯂꯩꯔꯦꯀꯣ꯫ ꯑꯗꯨꯒ ꯑꯩꯅ ꯈꯪꯖꯅꯤꯡꯕꯗꯤ ꯀꯅꯥ, ꯀꯔꯤꯒꯤꯗꯃꯛꯇ who will break this stalemate ꯍꯥꯏꯕꯤꯔꯤꯕ ꯁꯤꯒꯤ ꯀꯩꯅꯣꯁꯦ, ꯃꯁꯤꯗꯩꯁꯤꯗ ꯑꯩꯅ ꯍꯥꯏꯖꯅꯤꯡꯉꯤꯁꯤ, somebody is ꯀꯣ benefiting from this ꯑꯩꯈꯣꯏꯒꯤ ꯀ꯭ꯔꯥꯏꯁꯤꯁꯁꯤꯗ, ꯀꯣ, ꯁ꯭ꯇꯦꯜꯃꯦꯠꯁꯤꯗꯒꯤ ꯕꯦꯅꯤꯐꯤꯠ ꯐꯪꯕ ꯃꯤ ꯈꯔ ꯂꯩꯔꯕ꯭ꯔꯥ? ꯃꯅꯤꯄꯨꯔ ꯃꯅꯨꯡꯗꯁꯨ ꯃꯁꯥꯒꯤ ꯏꯟꯗꯤꯕꯤꯖꯨꯋꯦꯜ ꯂꯦꯚꯦꯜꯗ ꯅꯠꯇ꯭ꯔꯒ ꯃꯁꯥꯒꯤ ꯑꯣꯏꯕ ꯄꯣꯠ, ꯃꯅꯤꯄꯨꯔ ꯍꯥꯏꯕꯁꯤꯒꯤ ꯋꯥꯐꯝ ꯅꯠꯇꯕꯗ ꯃꯈꯣꯏ ꯃꯈꯣꯏꯒꯤ ꯀꯥꯟꯅꯕ ꯃꯌꯥꯝ ꯐꯪꯕ ꯃꯌꯥꯝ ꯑꯃ ꯊꯣꯛꯂꯛꯑꯕ꯭ꯔꯥ, ꯂꯩꯔꯕ꯭ꯔꯥ? ꯑꯗꯨꯒ ꯏꯟꯗꯤꯌꯥꯒꯤ ꯑꯣꯏꯅ ꯌꯦꯡꯕꯗꯅ ꯏꯟꯗꯤꯌꯥꯒꯤ ꯑꯣꯏꯕ ꯄꯣꯂꯤꯇꯤꯛꯁꯁꯤꯗ ꯃꯣꯏꯒꯤ ꯑꯣꯏꯕ ꯕꯦꯅꯤꯐꯤꯠ ꯈꯔ ꯐꯪꯅꯅꯕ ꯍꯣꯠꯅꯕꯗ ꯃꯗꯨꯗ ꯂꯩꯔꯤꯕ ꯂꯤꯗꯔꯁꯤꯡꯒꯤ ꯃꯈꯣꯏꯒꯤ ꯃꯈꯨꯠ ꯌꯥꯎꯔꯕ꯭ꯔꯥ? ꯃꯁꯤꯒꯤ ꯄꯣꯠꯁꯦ ꯈꯔ ꯍꯦꯟꯅ ꯁꯥꯡꯊꯅ ꯆꯠꯄꯅ ꯑꯩꯈꯣꯏꯗ ꯕꯦꯅꯤꯐꯤꯠ ꯌꯥꯝ ꯂꯩꯒꯅꯤ ꯍꯥꯏꯅ ꯈꯟꯕꯒꯤ ꯑꯗꯨꯒꯨꯝꯕ ꯃꯤꯑꯣꯏ ꯈꯔ ꯑꯩꯈꯣꯏꯒꯤ ꯂꯤꯗꯔꯁꯤꯞ ꯃꯔꯛꯁꯤꯗ ꯌꯥꯎꯔꯕ꯭ꯔꯥ ꯍꯥꯏꯕꯒꯤ ꯆꯤꯡꯅꯅꯤꯡꯉꯥꯏ ꯑꯣꯏꯕ ꯄꯣꯠ ꯃꯌꯥꯝ ꯑꯃ ꯂꯥꯛꯑꯦꯕ꯫